ꯃꯇꯝ ꯀꯨꯏꯅ ꯉꯥꯏꯔꯛꯂꯕ ꯑꯩꯒꯤ ꯀꯦꯃꯦꯔꯥ ꯁ꯭ꯇꯦꯟ ꯍꯥꯏꯕ ꯇꯥꯔꯦ꯫ ꯑꯗꯣ ꯉꯁꯤ ꯌꯧꯁꯜꯂꯛꯑꯦꯕꯀꯣ, ꯗꯦꯂꯤꯚꯔꯤ ꯂꯥꯛꯑꯦ, ꯌꯧꯁꯜꯂꯛꯑꯦ ꯍꯥꯏꯌꯦ꯫ ꯑꯗꯣ ꯌꯦꯡꯉꯨꯔꯁꯤ ꯃꯌꯥꯝ ꯀꯃꯥꯏꯅ ꯇꯧꯒꯦꯗꯣ꯫ ꯌꯥꯝ ꯍꯔꯥꯎꯋꯦ, ꯌꯥꯝ ꯊꯤꯅ ꯍꯔꯥꯎꯋꯦ ꯉꯁꯤꯁꯦ꯫ ꯌꯥꯝ ꯊꯤꯅ ꯍꯔꯥꯎꯋꯦ꯫ ꯀꯨꯏꯔꯕꯒꯤ ꯃꯇꯨꯡꯗ ꯑꯥꯗ ꯌꯦꯡꯉꯨꯔꯁꯤꯀꯣ ꯀꯥꯗ꯫ ꯀꯨꯏꯗꯤ ꯀꯨꯏꯔꯛꯄꯅꯦꯍꯦ, ꯄꯩꯁꯥ ꯂꯩꯇ ꯂꯩꯇꯅ ꯂꯩꯖꯕꯅꯦꯕꯀꯣ ꯁꯤꯁꯦ꯫ ꯑꯗꯨ ꯑꯥꯗ ꯌꯦꯡꯉꯨꯔꯁꯤ ꯀꯔꯤꯅꯣꯗꯣ, ꯑꯩ ꯃꯌꯥꯝꯗ ꯎꯠꯆꯒꯦꯕꯀꯣ꯫ ꯍꯔꯥꯎꯋꯦꯍꯦ, ꯁꯤꯃꯗꯤ ꯊꯤ ꯍꯔꯥꯎꯋꯦ꯫ ꯌꯥꯝꯅ ꯊꯤꯅ ꯍꯔꯥꯎꯔꯦ, ꯌꯥꯝ ꯊꯤ ꯍꯔꯥꯎꯋꯦ ꯉꯁꯤꯁꯦ꯫ ꯑꯗꯨꯒ ꯑꯩꯅ ꯁꯨꯝ ꯈꯟꯕꯗꯗꯤ ꯂꯥꯛꯑꯔꯣꯏꯗ꯭ꯔꯅ ꯈꯜꯂꯨꯔꯕꯅꯦꯕꯀꯣ꯫ ꯂꯥꯛꯑꯔꯣꯏꯗ꯭ꯔꯗꯤ, ꯅꯦꯠꯁꯨ ꯌꯥꯗ꯭ꯔꯕꯅꯤꯅ, ꯑꯗꯨꯒ ꯂꯝꯕꯤꯗꯁꯨ ꯈꯔ ꯊꯤꯡ ꯑꯄꯟ ꯀꯩ ꯕꯟ ꯀꯩꯀꯥ ꯇꯧꯋꯤꯗꯅ, ꯑꯗꯨꯒꯤ ꯂꯥꯛꯑꯔꯣꯏꯗ꯭ꯔꯅ ꯈꯟꯖꯕꯅꯦꯕ ꯑꯩꯁꯦ꯫ ꯍꯧꯖꯤꯛꯇꯤ ꯌꯥꯝ ꯊꯥꯖꯗꯅ ꯂꯥꯛꯁꯜꯂꯛꯑꯦ꯫ ꯌꯥꯝ ꯊꯤꯅ ꯍꯔꯥꯎꯔꯦ꯫ ꯑꯟꯕꯣꯛꯁꯤꯡ ꯑꯝꯇ ꯇꯧꯒꯦ꯫ ꯌꯥꯝ ꯊꯤ ꯍꯔꯥꯎꯋꯦꯍꯦ꯫ ꯁꯥꯏꯠ ꯊꯝꯒꯦꯍꯦ꯫ ꯌꯦꯡꯉꯁꯤ꯫ ꯋꯣ꯫ ꯁꯤꯗ ꯂꯩꯔꯦ ꯃꯌꯥꯝ꯫ ꯇꯧꯒꯗꯧꯔꯕꯅꯤ, ꯇꯧꯒꯗꯧꯔꯕꯅꯤ꯫ ꯑꯩꯁꯨ ꯍꯧꯗꯧꯔꯕꯅꯤ꯫ ꯁꯕꯥꯁ꯫ ꯁꯕꯥꯁ꯫ ꯁꯤꯅ ꯔꯤꯃꯨꯠ ꯌꯥꯎꯔꯦꯀꯣ꯫ ꯑꯗꯨꯒ ꯁꯤꯝꯗꯅ ꯐꯥꯔꯁ ꯇꯥꯏꯝꯅꯦꯕꯀꯣ ꯀꯦꯃꯦꯔꯥ ꯁ꯭ꯇꯦꯟ ꯀꯩꯀꯥ ꯑꯩꯅ ꯂꯩꯔꯤꯕꯁꯦ, ꯌꯨꯇ꯭ꯌꯨꯕ ꯇꯧꯕ ꯀꯥꯟꯗꯁꯨ ꯐꯥꯔꯁ ꯇꯥꯏꯝꯅꯦꯕ꯫ ꯑꯁ, ꯀꯃꯥꯏꯅ ꯁꯤꯖꯤꯟꯅꯗꯣꯏꯅꯣ ꯍꯩꯁꯨ ꯍꯩꯇ꯭ꯔꯤ꯫ ꯀꯝ ꯑꯣꯟ, ꯀꯃꯥꯏꯅ ꯂꯧꯊꯣꯛꯀꯦ? ꯌꯦꯁ, ꯁꯤꯅ ꯐꯣꯟꯒꯤ ꯂꯩꯔꯦ꯫ ꯑꯗꯣ ꯁꯤꯅ ꯀꯩꯅꯣꯒꯤ ꯑꯣꯏꯗꯧ ꯃꯥꯜꯂꯦ, ꯀꯦꯃꯦꯔꯥ, DSLRꯒꯨꯝꯕꯒꯤ ꯑꯣꯏꯗꯧ ꯃꯥꯜꯂꯦꯕꯀꯣ꯫ ꯑꯗꯨꯒ ꯀꯩꯅꯣꯒꯤ, ꯒꯣꯄ꯭ꯔꯣꯒꯨꯝꯕ ꯑꯣꯏꯗꯧ ꯃꯥꯜꯂꯦ꯫ ꯁꯤꯅ ꯐꯣꯟꯒꯤ ꯂꯩꯔꯦ꯫ ꯐꯣꯟꯒꯤ ꯁꯨꯃꯥꯏꯅ ꯇꯧꯔꯦ꯫ ꯂꯩꯕ ꯁꯅꯥ ꯑꯃꯨꯛ ꯇꯦꯛꯇꯅ ꯌꯧꯔꯛꯇ ꯉꯥꯏꯔꯦ꯫ ꯍꯔꯥꯎꯃꯟꯗꯅ ꯑꯃꯨꯛ ꯇꯦꯛ ꯑꯀꯥꯏ ꯑꯃꯨꯛ ꯑꯣꯏꯔꯝꯗꯅ꯫ ꯁꯤꯕꯨ ꯑꯩꯅ ꯈꯨꯠꯅ ꯇꯧꯗꯣꯏꯔꯣ, ꯔꯤꯃꯨꯠꯅ ꯇꯧꯗꯣꯏꯔꯣ ꯁꯤꯕꯣ? ꯁꯤꯁꯤꯅ ꯑꯦꯗꯖꯁ ꯇꯧꯅꯕ ꯁꯤꯒꯤꯀꯣ, ꯁꯤꯒꯤ ꯃꯀꯣꯛꯀꯤꯁꯦ, ꯃꯀꯣꯛꯀꯤ ꯑꯦꯗꯖꯁ ꯇꯧꯅꯕꯅꯦꯕ꯫ ꯑꯣꯀꯦ, ꯂꯥꯏꯠ ꯏꯁ ꯁꯣꯅꯤ꯫ ꯁꯥꯡꯉꯤꯍꯦ꯫ ꯋꯥ, ꯁꯥꯇꯤꯟꯒꯤ ꯀꯩꯅꯣꯗꯣ ꯃꯥꯜꯂꯦꯍꯦ꯫ ꯁꯤꯗ ꯆꯤꯡꯊꯣꯛꯅꯤꯡꯉꯥꯏ ꯑꯃꯁꯨ ꯂꯩꯔꯤ꯫ ꯆꯤꯡꯊꯣꯛꯅꯤꯡꯉꯥꯏ ꯂꯩꯔꯤꯕꯣ? ꯁꯤ ꯂꯣꯏꯔ ꯃꯥꯜꯂꯦ꯫ ꯎꯐ, ꯈꯨꯁꯥꯡ ꯌꯦꯡꯉꯨ꯫ ꯈꯨꯁꯥꯡ ꯌꯦꯡꯉꯨ꯫ ꯑꯁ, ꯐꯖꯔꯦ ꯁꯤꯗꯤ꯫ ꯁꯤꯅ ꯁ꯭ꯇꯦꯟꯅꯦꯕ꯫ ꯁ꯭ꯇꯦꯟꯁꯦ ꯑꯝꯇ ꯌꯦꯡꯒꯦ꯫ ꯐꯖꯔꯦ꯫ ꯄꯥꯝꯖꯕꯗꯣ ꯍꯥꯏ ꯊꯣꯛꯑꯦꯀꯣ ꯉꯁꯤꯁꯦ꯫ ꯌꯥꯝ ꯊꯤ ꯍꯔꯥꯎꯋꯦ ꯁꯤꯗꯤ꯫ ꯀꯔꯤꯅꯣꯅꯦ ꯁꯤ? ꯇꯦꯛꯇꯅ ꯁꯣꯏꯗ꯭ꯔꯕꯅꯤ ꯉꯁꯤ꯫ ꯈꯪꯖꯗ꯭ꯔꯦꯗ ꯀꯃꯥꯏꯅ꯫ ꯑꯍꯥꯟꯕꯅꯤꯅ꯫ ꯁꯨꯃꯥꯏꯅ ꯁꯤ ꯈꯛꯇꯪꯂꯣ ꯁ꯭ꯇꯦꯟꯁꯦ? ꯀꯔꯤꯅꯣꯅꯦ? ꯍꯩꯖꯗꯕ ꯍꯥꯏꯁꯤꯗꯤ ꯍꯩꯖꯗ꯭ꯔꯦꯍꯦ꯫ ꯇꯞ ꯇꯞꯅ ꯇꯧꯒꯦꯍꯦ꯫ ꯍꯧꯖꯤꯛꯇꯪ ꯂꯩꯕꯇ ꯉꯥꯏꯔꯤ꯫ ꯊꯨꯗꯦꯛꯑꯗꯤ ꯍꯩꯔꯛꯀꯅꯤꯗ ꯑꯗꯨꯝ ꯁꯨꯝ ꯁꯨꯝ ꯁꯤꯖꯤꯟꯅꯔꯒꯀꯣ꯫ ꯌꯦꯁ, ꯁꯤꯗꯤ ꯌꯥꯝ ꯄꯥꯝꯖꯕꯗꯣ ꯍꯦꯛ ꯊꯣꯛꯑꯦ꯫ ꯁꯤꯁꯦ 1500ꯅꯦꯕꯀꯣ ꯄꯤꯔꯤꯁꯦ꯫ ꯑꯗꯣ ꯑꯩꯅꯗꯤ ꯂꯥꯏꯠꯁꯦ ꯐ꯭ꯔꯟ ꯀꯦꯃꯦꯔꯥꯒꯤ ꯂꯥꯏꯠꯇꯣ ꯑꯗꯨ ꯍꯥꯄꯛꯀꯗ꯭ꯔꯥꯅ ꯈꯟꯕꯅꯦꯕ, ꯑꯗꯣ ꯍꯥꯄꯛꯇꯦ꯫ ꯑꯗꯨ ꯍꯥꯄꯛꯑꯗꯤ HDR 44 ꯃꯌꯥꯝꯁꯨ ꯇ꯭ꯔꯥꯏ ꯇꯧꯕꯤꯌꯣ, ꯌꯥꯝ ꯊꯤꯅ ꯐꯩ ꯁꯤꯁꯦ꯫ ꯍꯥꯏꯐꯝ ꯈꯪꯗ꯭ꯔꯦ ꯅꯨꯡꯉꯥꯏꯕꯅ꯫ ꯑꯗꯨ ꯁꯤꯅ ꯀꯃꯥꯏꯅ ꯁꯤꯖꯤꯟꯅꯗꯣꯏꯅꯣ? ꯀꯦꯃꯦꯔꯥꯒꯤꯅꯦꯕꯀꯣ꯫ ꯀꯦꯃꯦꯔꯥꯒꯤꯁꯦ ꯁꯤꯗ ꯀꯅꯦꯛ ꯇꯧꯔꯒ ꯃꯥꯏꯁꯦ HDRꯅ ꯀꯩꯅꯣ ꯁꯝꯗꯧ ꯃꯥꯜꯂꯦ꯫ ꯌꯦꯡꯁꯤꯀꯣ꯫ ꯁꯤ ꯍꯦ, ꯍꯦ, ꯍꯦ꯫ ꯑꯃꯨꯛ ꯆꯠꯈꯤꯅꯤ꯫ ꯑꯣ, ꯕꯦꯇ꯭ꯔꯤꯁꯦ ꯁ꯭ꯇꯥꯔꯇꯤꯡ ꯇꯧꯗ꯭ꯔꯤꯕꯅꯤꯅꯦ ꯁꯤꯁꯦ꯫ ꯌꯥ, ꯊꯕꯛ ꯄꯥꯡꯊꯣꯛꯄ ꯍꯧꯔꯅꯤ ꯍꯧꯖꯤꯛꯇꯤ꯫ ꯅꯍꯥꯟꯗꯤ ꯑꯩꯅ ꯈꯨꯠ ꯁꯨꯃꯥꯏꯅ ꯁꯨꯃꯥꯏꯅ ꯄꯥꯏꯔꯒ, ꯑꯁ, ꯅꯍꯥꯟꯗꯩꯀꯣ ꯁꯨꯃꯥꯏꯅ "ꯍꯜꯂꯣ ꯒꯥꯏꯁ" ꯀꯥꯏꯅ ꯇꯧꯕꯗꯣ꯫ ꯉꯁꯤꯗꯤ ꯁꯤꯅ ꯇꯧꯊꯠꯇꯣꯔꯕꯅꯤ ꯃꯌꯥꯝ꯫ ꯇꯨ, ꯌꯥꯝ ꯊꯤ ꯅꯨꯡꯉꯥꯏꯔꯦ꯫ ꯌꯥꯝ ꯊꯤ ꯍꯔꯥꯎꯔꯦ꯫ ꯌꯥꯝ ꯊꯤꯅ ꯍꯔꯥꯎꯔꯦꯍꯦ꯫ ꯁ꯭ꯇꯦꯟꯗ ꯍꯥꯞꯆꯤꯜꯂꯦꯀꯣ ꯃꯌꯥꯝ꯫ ꯇ꯭ꯔꯥꯏ ꯇꯧꯒꯦ ꯇꯧꯕꯅꯤꯗ꯫ ꯐꯖꯔꯦ꯫ ꯁꯨꯃꯥꯏꯅ ꯇꯧꯔꯗꯤ ꯀꯥꯞꯄꯦꯗꯅ ꯑꯩꯁꯨ꯫ ꯕꯣꯗꯤ ꯂꯣꯏ ꯎꯔꯦꯗꯅ ꯁꯨꯃꯥꯏꯅ ꯇꯧꯔꯗꯤ꯫ ꯑꯩꯁ, ꯐꯖꯔꯦ ꯁꯤꯗꯤ꯫ ꯁꯤꯗꯤ ꯀꯔꯤꯕꯨ ꯍꯥꯏꯔꯨꯅꯤ, ꯁꯨꯃꯥꯏꯅ ꯇꯧꯔꯗꯤ꯫ ꯑꯩꯁꯨ ꯂꯩꯇ ꯂꯩꯇꯅ 1500 ꯄꯤꯕ ꯑꯃꯗꯤ ꯂꯩꯕ ꯐꯪꯉꯦ ꯍꯥꯏꯕ ꯇꯥꯔꯦ, ꯃꯌꯥꯝꯒꯤ ꯁꯞꯄꯣꯔꯠꯇꯒꯤꯀꯣ꯫ ꯃꯌꯥꯝꯒꯤ ꯁꯞꯄꯣꯔꯠꯇꯒꯤ ꯑꯩꯁꯨ ꯊꯧꯅꯥ ꯍꯥꯞꯄꯤꯕ, ꯃꯌꯥꯝꯅ ꯊꯧꯅꯥ ꯍꯥꯞꯄꯤꯕꯗꯒꯤ ꯑꯩꯁꯨ ꯍꯦꯟꯅ ꯍꯦꯟꯅ, ꯀꯩ ꯍꯥꯏꯅꯤ, ꯚꯤꯗꯤꯑꯣꯁꯦ ꯅꯝꯅꯤꯡꯉꯛꯑꯦꯕꯀꯣ꯫ ꯑꯗꯨꯒꯤ ꯑꯩꯁꯨ ꯃꯆꯥꯛ, ꯍꯥꯏꯕꯗꯤ ꯅꯝꯅꯕ ꯀꯦꯃꯦꯔꯥ ꯁ꯭ꯇꯦꯟꯒꯨꯝꯕ, ꯑꯗꯨꯒ ꯀꯦꯃꯦꯔꯥ ꯑꯞꯗꯦꯠ ꯇꯧꯕꯁꯦ ꯁꯨꯝ ꯁꯨꯝ, ꯀꯩ ꯍꯥꯏꯅꯤ, ꯋꯥꯈꯜꯗ ꯐꯥꯎꯔꯛꯄꯗꯣ, ꯑꯞꯒ꯭ꯔꯦꯗ ꯇꯧꯅꯤꯡꯕꯒꯤ ꯋꯥꯈꯜ ꯐꯥꯎꯔꯛꯄꯗꯣ꯫ ꯈꯪꯗ꯭ꯔꯦ ꯀꯔꯤ ꯍꯥꯏꯗꯣꯏꯅꯣ꯫ ꯁꯤꯗꯤ ꯐꯖꯅ ꯊꯤ ꯅꯥꯜꯂꯦ ꯁꯤꯗꯤ꯫ ꯑꯗꯨ ꯑꯩ ꯁꯥꯡꯍꯜꯂꯛꯀꯦꯕꯀꯣ, ꯊꯤ ꯁꯥꯡꯍꯜꯂꯛꯀꯦ꯫ ꯁꯤ ꯂꯣꯏꯔꯕꯣ? ꯁꯤ ꯂꯣꯏꯔꯕ ꯃꯥꯜꯂꯦ꯫ ꯑꯁꯤꯗꯁꯨ ꯑꯃ ꯂꯩꯔꯤꯅꯦ꯫ ꯑꯁ꯫ ꯆꯥꯀꯕꯨꯝ, ꯆꯥꯀ, ꯆꯥꯀ꯫ ꯑꯣ꯫ ꯑꯁ, ꯑꯥ ꯌꯧꯔꯦꯍꯦ꯫ ꯑꯥ ꯃꯇꯣꯟ ꯌꯧꯔꯦꯍꯦ ꯁꯤꯗꯤ꯫ ꯐꯖꯔꯦ, ꯁꯤꯗꯤ ꯃꯩ ꯇꯥꯔꯦ ꯃꯌꯥꯝ꯫ ꯃꯄꯥꯟꯗ ꯍꯣꯔꯦꯟ ꯃꯄꯥꯟꯗ ꯎꯠꯆꯔꯛꯀꯦꯀꯣ ꯃꯌꯥꯝ꯫ ꯃꯌꯥꯝ, ꯃꯄꯥꯟꯗ ꯑꯃꯨꯛ ꯇꯧꯖꯔꯛꯀꯦꯀꯣ ꯃꯌꯥꯝ꯫ ꯑꯁ, ꯐꯖꯔꯦ꯫ ꯁꯥꯃꯤ ꯑꯣꯁꯣ꯫ ꯁꯦ, ꯁꯤꯗꯤ ꯌꯥꯔꯦꯗꯅ꯫ ꯌꯥꯔꯦ꯫ Yes, sir. ꯁꯤꯗꯤ ꯌꯥꯔꯦ꯫ ꯂꯥꯎ, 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 ꯊꯣꯛꯂꯛꯑꯣ, ꯂꯥꯎ꯫ ꯃꯣꯗꯤꯁꯦ꯫ ꯁꯤꯗꯤ ꯇꯧꯕ ꯌꯥꯔꯦ꯫ ꯍꯪꯒꯥꯝꯗ ꯊꯥꯛꯄ ꯅꯠꯇꯦꯀꯣ꯫ ꯆꯠꯂꯣ, ꯆꯠꯂꯣ꯫ ꯁꯤ ꯍꯋꯥꯏꯗ ꯊꯥꯛꯄꯅꯤ ꯀꯩꯅꯣ꯫ ꯁꯨꯃꯥꯏꯅ ꯇꯧꯕꯁꯦ ꯌꯥꯔꯦꯗꯅ꯫ Yes, sir. ꯁꯥꯔ, ꯁꯤꯗꯤ ꯆꯤꯡ ꯀꯥꯅꯤꯡꯉꯤ, ꯁꯥꯔ꯫ ꯁꯥꯔ, ꯁꯤ ꯆꯤꯡ ꯀꯥꯕꯗꯤ ꯌꯥꯅꯤ, ꯁꯥꯔ꯫ ꯍꯤꯡꯒꯣꯜ ꯆꯠꯂꯨꯁꯦ, ꯍꯤꯡꯒꯣꯜꯗ꯫ ꯁꯥꯔ, ꯍꯌꯦꯡꯗꯤ ꯆꯤꯡ ꯀꯥꯁꯦ꯫ ꯁꯥꯔ, ꯍꯌꯦꯡꯗꯤ ꯆꯤꯡ ꯀꯥꯁꯦ꯫ ꯑꯁ, ꯌꯥꯔꯦꯍꯦ, ꯁꯤꯗꯤ꯫ ꯁꯦꯁ꯫ ꯁꯤ ꯌꯥꯔꯕ ꯅꯠꯇ꯭ꯔꯣ? ꯁꯤ ꯐꯖꯔꯦꯍꯦ꯫ ꯐꯖꯔꯦ꯫ ꯐꯖꯔꯦ꯫ This four. Sir, seven left. ꯍꯥ? Sir, four right. 15 mark is left. ꯉꯁꯤ ꯅꯪ ꯐꯦꯜ ꯑꯣꯏꯔꯛꯄ꯭ꯔꯣ? No. ꯐꯨꯜ ꯃꯥꯔꯛ ꯇꯧꯗꯣꯏꯕ? 10꯫ 10 ꯋꯥꯠꯂꯦ? Yes, sir. ꯁꯦꯁ, ꯌꯥꯔꯦꯍꯦ, ꯉꯁꯤꯒꯤꯗꯤ꯫ ꯆꯩ ꯆꯥꯒꯗꯧꯕ ꯃꯤ ꯂꯥꯛꯑꯦ꯫ Cameraman is coming. ꯇꯦꯡꯒꯦ, ꯇꯦꯡꯒꯦ, also coming. ꯑꯁ, ꯁꯤꯗꯤ ꯐꯖꯅ ꯇꯧꯔꯦꯍꯦ꯫ ꯃꯊꯧ ꯐꯖꯅ ꯄꯥꯡꯊꯣꯛꯄ ꯌꯥꯔꯅꯤ ꯁꯤꯗꯤ꯫ ꯇꯧꯔꯛꯑꯅꯤ ꯁꯤꯗꯤ, ꯁꯤꯗꯩꯗꯤ꯫ So many long. Hi. Hi. ꯇꯧꯔꯁꯦ꯫ Yes. ꯐꯖꯅ ꯇꯧꯔꯅꯤ꯫ Stick. ꯌꯦꯡꯈꯠꯂꯛꯎꯁꯦ ꯃꯊꯛꯇ꯫ ꯃꯃꯤꯠꯇ ꯊꯤꯟꯄꯁ꯫ ꯑꯃꯨꯛ ꯄꯤꯄꯁ꯫ ꯑꯃꯨꯛ ꯊꯤꯟꯖꯟꯄꯁ꯫ ꯑꯃꯨꯛ ꯊꯥꯖꯟꯄꯁ꯫ ꯑꯩꯈꯣꯏ ꯃꯔꯛꯇꯒꯤ ꯈ꯭ꯋꯥꯏꯗꯒꯤ ꯆꯩ ꯆꯥꯕ, ꯑꯩꯒꯤ ꯈ꯭ꯋꯥꯏꯗꯒꯤ ꯆꯩ ꯆꯥꯕ ꯃꯤ ꯀꯅꯥꯅꯣ? ꯂꯥꯎ, ꯂꯥꯎ, ꯂꯥꯎ꯫ ꯈ꯭ꯋꯥꯏꯗꯒꯤ ꯆꯩ ꯆꯥꯕꯗꯣ ꯌꯦꯡꯉꯁꯤ, ꯃꯌꯥꯝꯗ ꯌꯦꯡꯍꯟꯅꯤꯡꯒꯦ꯫ This stick viral boy. Stick viral boy. ꯕꯣꯔꯗꯤꯡꯁꯤꯗ ꯆꯦꯟꯊꯣꯛꯈꯤꯒꯗ꯭ꯔꯥ? No, sir. ꯆꯦꯟꯊꯣꯛꯑꯔꯣꯏꯀꯣ? Yes, sir. ꯅꯨꯡꯉꯥꯏꯕ꯭ꯔꯥ ꯑꯩꯅ ꯂꯩꯕꯁꯦ? Yes, sir. ꯅꯨꯡꯉꯥꯏꯀꯣ? I am a viral boy. Next ꯀꯅꯥꯅꯣ? ꯕ꯭ꯔꯦ ꯊꯣꯏꯕ꯫ ꯑꯊꯣꯏꯕ ꯀꯥꯏꯅꯣ? ꯁꯤ ꯑꯅꯤꯅꯦ꯫ ꯑꯌꯣ꯫ ꯂꯥꯎ, ꯂꯥꯎ, ꯂꯥꯎ꯫ ꯂꯥꯎ꯫ ꯍꯣꯏ꯫ ꯐꯖ ꯊꯝ꯫ ꯍꯣꯏ, ꯂꯥꯎ꯫ ꯆꯤꯡꯈꯥꯕ꯫ ꯅꯪ ꯂꯩꯔꯁꯦ꯫ I want to sleep. ꯑꯩ ꯀꯦꯃꯦꯔꯥꯁꯤꯗ ꯌꯦꯡꯉꯨꯁꯦ꯫ ꯑꯩ ꯀꯦꯃꯦꯔꯥꯁꯤꯗ꯫ ꯌꯥꯔꯕ ꯅꯠꯇ꯭ꯔꯣ? ꯌꯥꯔꯦ꯫ ꯍꯥꯏꯅꯈꯤꯕꯗ ꯉꯥꯡꯅꯕꯤ꯫ ꯉꯥꯡꯅꯕꯤ꯫ ꯆꯩ ꯆꯥꯗꯅꯕ ꯍꯣꯠꯅꯕꯤ꯫ ꯍꯣꯠꯅꯕꯤ꯫ ꯌꯥꯔꯦꯀꯣ? ꯌꯥꯔꯦ꯫ ꯑꯣꯀꯦ꯫ ꯀꯅꯥꯅꯣ ꯑꯥꯗ ꯆꯠꯂꯤꯗꯨꯅ? ꯍꯣꯏ, ꯉꯥꯎꯁꯟꯅꯔꯛꯀꯅꯨ, ꯉꯥꯎꯁꯟꯅꯔꯛꯀꯅꯨꯀꯣ꯫ ꯇꯦꯡꯀꯦ꯫ ꯇꯦꯡꯀꯦ, ꯑꯝꯇ ꯍꯥꯏ ꯇꯧꯔꯣꯅꯦ꯫ ꯇꯦꯡꯀꯦ꯫ ꯇꯦꯡꯀꯦ꯫ ꯅꯪ ꯍꯥꯏ ꯇꯧꯔꯣ꯫ ꯍꯥꯏ꯫ ꯑꯩꯈꯣꯏꯒꯤ ꯇꯦꯡꯀꯦ꯫ ꯑꯝꯇ ꯎꯪꯁꯤꯁꯦ ꯃꯌꯥꯝ, ꯑꯝꯇ ꯎꯪꯁꯦ꯫ ꯇꯧꯔꯣ, ꯇꯧꯔꯣ꯫ ꯇꯧꯔꯣ, ꯕꯣꯗꯤ ꯕꯤꯜꯗꯔ ꯂꯥꯎ꯫ ꯕꯣꯗꯤ ꯕꯤꯜꯗꯔ ꯇꯧꯔꯣ꯫ ꯀꯝ ꯑꯣꯟ꯫ ꯐꯨꯔꯤꯠ ꯂꯧꯊꯣꯛꯑꯣ꯫ ꯃꯁꯥ ꯐꯕ ꯂꯣꯏ ꯆꯪꯉꯦ꯫ ꯖꯣꯝꯕꯤ ꯆꯪꯉꯣ ꯑꯝꯇ, ꯖꯣꯝꯕꯤ꯫ ꯖꯣꯝꯕꯤ ꯂꯩꯔꯦ꯫ ꯌꯥꯔꯦ, ꯌꯥꯔꯦ꯫ ꯌꯥꯔꯦ꯫ ꯀꯩꯅꯣꯝꯇ ꯍꯪꯒꯦ꯫ ꯄꯨꯁꯄꯥ, ꯌꯨꯝ ꯅꯤꯡꯁꯤꯡꯉꯛꯄ꯭ꯔꯥ? Yes, sir. ꯅꯤꯡꯁꯤꯡꯉꯛꯑꯦ? Surprise ꯇꯧꯈꯤꯕ ꯑꯩꯈꯣꯏ ꯃꯃꯥꯅ꯫ ꯍꯥ? ꯑꯩꯈꯣꯏ ꯃꯃꯥꯅ ꯁꯔꯄ꯭ꯔꯥꯏꯖ ꯇꯧꯈꯤꯕ꯫ ꯅꯣꯏ ꯃꯥꯅ ꯁꯕꯁꯀ꯭ꯔꯥꯏꯕ ꯇꯧꯈꯤꯕ? ꯌꯦꯁ꯫ ꯑꯗꯨꯗꯤ ꯁꯦ, ꯁꯕꯁꯀ꯭ꯔꯥꯏꯕ ꯇꯧꯔꯝꯃꯣ ꯍꯥꯏꯔꯣ꯫ ꯁꯕꯁꯀ꯭ꯔꯥꯏꯕ ꯇꯧꯕꯤꯔꯝꯃꯣ ꯍꯥꯏꯔꯣ ꯃꯌꯥꯝꯗ꯫ ꯃꯌꯥꯝ ꯁꯕꯁꯀ꯭ꯔꯥꯏꯕ ꯇꯧꯕꯤꯔꯝꯃꯨ꯫ ꯁꯤꯒꯤ ꯆꯦꯅꯦꯜꯁꯤꯗ ꯌꯣ꯫ ꯁꯤꯒꯤ ꯆꯦꯅꯦꯜꯁꯤꯗ ꯁꯕꯁꯀ꯭ꯔꯥꯏꯕ ꯇꯧꯕꯤꯔꯝꯃꯨ꯫ ꯑꯣꯀꯦ꯫